ꯈꯨꯠꯁꯤꯟꯅꯖꯔꯤ꯫ ꯄ꯭ꯔꯁꯤꯗꯦꯟ ꯑꯃꯗꯤ ꯆꯤꯐ ꯒꯦꯁ ꯈꯨꯠꯁꯤꯟꯅꯈ꯭ꯔꯕ ꯃꯇꯨꯡꯗ ꯑꯩꯈꯣꯏ ꯇꯤꯝ ꯁꯨꯔꯕꯕ? ꯇꯤꯝ ꯏꯟꯇ꯭ꯔꯣꯗ꯭ꯌꯨꯁ ꯇꯧꯔꯁꯤ꯫ ꯑꯩꯈꯣꯏꯒꯤ ꯉꯁꯤꯒꯤ ꯄꯥꯡꯊꯣꯛꯆꯔꯤꯕ ꯐꯝ ꯄꯨꯕꯤꯔꯤꯕ MD Nawaz ꯈꯥꯟꯅ 2005, ꯉꯁꯤ ꯖꯅꯋꯥꯔꯤꯒꯤ ꯇꯥꯔꯤꯛ 25, ꯃꯣꯔꯅꯤꯡ ꯕꯣꯏꯁ ꯀ꯭ꯔꯤꯀꯦꯠ ꯒ꯭ꯔꯥꯎꯟꯗ opening function. Administrative Committee, General Manager, MSD, MBCCꯒꯤ ꯃꯥꯏꯀꯩꯗꯒꯤ ꯇꯔꯥꯝꯅ ꯑꯣꯛꯆꯔꯤ꯫ ꯃꯦꯅꯦꯖꯔ ꯗꯥꯏꯔꯦꯛꯇꯔ ꯀꯪꯂꯩ ꯀꯟꯁꯇ꯭ꯔꯛꯁꯟ ꯏꯗꯤꯁꯟꯅꯤ꯫ ꯑꯗꯣ ꯄꯥꯡꯊꯣꯛꯆꯔꯤꯕ ꯇꯣꯔꯅꯥꯃꯦꯟ ꯑꯁꯤꯗ ꯑꯄꯨꯟꯕ ꯇꯤꯝ 22 ꯄꯥꯔꯇꯤꯁꯤꯄꯦꯠ ꯇꯧꯕꯤꯔꯛꯏ꯫ ꯁꯤꯡꯕꯨ ꯁꯥꯟꯅꯕꯒꯤ ꯏꯟꯇꯔꯦꯁꯇ ꯑꯃꯁꯨꯡ ꯅꯤꯁꯥꯗꯒꯤ ꯂꯥꯞꯅ ꯊꯝꯕꯒꯤ ꯄꯥꯟꯗꯝꯗ ꯑꯩꯈꯣꯏꯒꯤ ꯇꯣꯔꯅꯥꯃꯦꯟ ꯐꯤꯜ ꯑꯁꯤꯒꯤ ꯃꯄꯨ, ꯂꯩꯀꯥꯏ ꯑꯁꯤꯒꯤ, ꯏꯔꯝꯗꯝ ꯑꯁꯤꯒꯤ ꯑꯍꯜ ꯂꯃꯟꯁꯤꯡ ꯈꯨꯗꯤꯡꯃꯛꯇ, ꯑꯗꯨꯒ ꯑꯩꯈꯣꯏꯅ ꯁꯤꯟꯖꯔꯤꯕ ꯇꯣꯔꯅꯥꯃꯦꯟ ꯑꯁꯤ ꯋꯤꯅꯔꯗ ꯃꯀꯤ ꯑꯣꯏꯕꯤꯔꯤꯕ